ꯈꯨꯔꯨꯝꯖꯔꯤ꯫ MM ꯁ꯭ꯇꯣꯔꯤ ꯀꯂꯦꯛꯁꯟ ꯌꯨꯇ꯭ꯌꯨꯕ ꯆꯦꯅꯦꯜꯕꯨ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯅꯨꯡꯊꯤꯜꯒꯤ ꯄꯨꯡ 1 ꯇꯥꯈꯤꯕꯒ ꯂꯣꯏꯅꯅ ꯉꯁꯤꯒꯤ ꯑꯣꯏꯕ ꯔꯥꯁꯤ 12ꯒꯤ ꯐꯣꯟ ꯄꯤꯖꯔꯤ꯫ ꯉꯁꯤ ꯀꯥꯂꯦꯟꯒꯤ 29ꯅꯤ ꯑꯃꯗꯤ 30ꯅꯤ ꯄꯥꯜꯂꯤ꯫ ꯊꯥꯁꯤ ꯅꯨꯃꯤꯠꯁꯨ ꯄꯨꯟꯁꯤꯜꯂꯦ꯫ ꯑꯗꯨꯅ ꯉꯁꯤ ꯊꯥꯁꯤ 29ꯅꯤ ꯑꯃꯗꯤ ꯊꯥꯁꯤꯒ ꯄꯨꯟꯅꯒꯤ ꯔꯥꯁꯤ ꯐꯣꯟꯁꯤ ꯄꯥꯖꯔꯤ꯫ ꯍꯧꯖꯤꯛ ꯔꯥꯁꯤ 12ꯒꯤ ꯐꯣꯟ, ꯑꯐ ꯐꯠꯇꯒꯤ ꯐꯣꯟꯁꯤ ꯃꯦꯁ ꯔꯥꯁꯤꯒꯤ ꯑꯣꯏꯅ ꯑꯍꯥꯟꯕꯗ ꯃꯦꯁ ꯔꯥꯁꯤꯒꯤꯁꯦ ꯉꯁꯤꯁꯦ ꯗꯥꯎ ꯅꯤꯡꯊꯤꯅ ꯂꯩꯒꯅꯤ꯫ ꯊꯕꯛ ꯈꯨꯗꯤꯡ ꯃꯥꯡꯒꯣꯜ ꯑꯣꯏꯕ, ꯂꯟ ꯊꯨꯝ ꯐꯪꯕ, ꯋꯥꯈꯜ ꯅꯨꯡꯉꯥꯏꯕ, ꯈꯨꯌꯥ ꯇꯨꯁꯤꯟꯅ ꯄꯨꯟꯁꯤ ꯂꯧ ꯑꯣꯏꯒꯅꯤ꯫ ꯍꯥꯏꯕꯗꯤ ꯃꯦꯁ ꯔꯥꯁꯤꯒꯤ ꯑꯣꯏꯅ ꯉꯁꯤ ꯃꯦꯒꯤ ꯇꯥꯔꯤꯛ 16 ꯊꯥꯡꯖ ꯅꯨꯃꯤꯠ ꯑꯁꯦ ꯌꯥꯝꯅ ꯐꯩ꯫ ꯄꯛꯅꯕ ꯃꯆꯨꯅ ꯑꯉꯥꯡꯕ, ꯑꯉꯧꯕ, ꯑꯇꯤꯌꯥ ꯃꯆꯨꯁꯤ ꯄꯛꯅꯩ, ꯑꯗꯨꯒ ꯄꯛꯅꯕ ꯃꯥꯏꯀꯩꯅ ꯃꯃꯥꯡ ꯃꯥꯏꯀꯩꯁꯤ ꯄꯛꯅꯩ꯫ ꯃꯊꯪꯗ ꯕ꯭ꯔꯤꯁ ꯔꯥꯁꯤ, ꯏꯁꯥꯅ ꯑꯅꯥ ꯂꯣꯏꯕ, ꯂꯟ ꯊꯨꯝ ꯍꯦꯟꯅ ꯆꯠꯄ, ꯍꯤꯔꯝ ꯈꯨꯗꯤꯡꯗ ꯈꯨꯗꯣꯡꯆꯥꯗꯕ, ꯇꯧꯒꯦ ꯈꯜꯂꯨꯕ ꯊꯕꯛꯇ ꯑꯀꯥꯏꯕꯇ ꯑꯣꯏꯕ ꯅꯨꯃꯤꯠꯅꯤ꯫ ꯇꯞꯊꯕꯤꯌꯨ, ꯑꯁꯥꯎꯕꯅ ꯍꯦꯟꯅ ꯃꯥꯡꯖꯩ꯫ ꯍꯥꯏꯕꯗꯤ ꯅꯨꯃꯤꯠꯁꯦ ꯕ꯭ꯔꯤꯁ ꯔꯥꯁꯤꯒꯤ ꯑꯣꯏꯅ ꯈꯔ ꯄꯥꯡꯗꯦ, ꯑꯗꯨꯅ ꯊꯕꯛ ꯇꯧꯕ ꯃꯇꯝꯗ ꯈꯤꯇꯪ ꯆꯦꯛꯁꯤꯟꯅ ꯇꯞꯊꯅ ꯍꯣꯠꯅꯕꯤꯌꯨ ꯍꯥꯏꯕꯅꯤ꯫ ꯄꯛꯅꯕ ꯃꯆꯨꯅ ꯁꯪꯂꯞ ꯇꯧꯕ ꯑꯉꯧꯕ ꯃꯆꯨ ꯑꯃꯗꯤ ꯄꯛꯅꯕ ꯃꯥꯏꯀꯩꯅ ꯃꯈꯥ ꯃꯥꯏꯀꯩꯁꯤ ꯄꯛꯅꯩ꯫ ꯃꯊꯪꯗ ꯃꯤꯊꯨꯟ ꯔꯥꯁꯤ, ꯃꯦꯒꯤ ꯇꯥꯔꯤꯛ 16 ꯊꯥꯡꯖ ꯅꯨꯃꯤꯠꯀꯤ ꯃꯤꯊꯨꯟ ꯔꯥꯁꯤꯒꯤ ꯐꯣꯟꯁꯤ ꯃꯥꯏꯀꯩ ꯀꯌꯥꯗꯒꯤ ꯂꯟ ꯊꯨꯝ ꯆꯪꯂꯛꯀꯅꯤ, ꯏꯃꯨꯡ ꯃꯅꯨꯡ ꯁꯥꯒꯩ ꯅꯥꯇꯩꯅ ꯆꯥꯟꯒꯅꯤ, ꯃꯔꯨꯞ ꯃꯄꯥꯡ ꯈꯪꯅ ꯆꯥꯟꯅꯕ ꯊꯨꯡꯂꯒ ꯍꯔꯥꯎ ꯅꯨꯡꯉꯥꯏꯕ ꯑꯣꯏ꯫ ꯄꯛꯅꯕ ꯃꯆꯨꯅ ꯑꯉꯧꯕ ꯃꯆꯨ, ꯑꯗꯨꯒ ꯄꯛꯅꯕ ꯃꯥꯏꯀꯩꯅ ꯑꯋꯥꯡ ꯃꯥꯏꯀꯩꯁꯤ ꯃꯤꯊꯨꯟ ꯔꯥꯁꯤꯒꯤ ꯑꯣꯏꯅ ꯄꯛꯅꯩ꯫ ꯃꯊꯪꯗ ꯀꯔꯀꯠ ꯔꯥꯁꯤ꯫ ꯀꯔꯀꯠ ꯔꯥꯁꯤꯒꯤ ꯑꯣꯏꯅ ꯉꯁꯤ ꯃꯦꯒꯤ ꯇꯥꯔꯤꯛ 16 ꯊꯥꯡꯖ ꯅꯨꯃꯤꯠꯀꯤ ꯐꯣꯟꯁꯤ ꯀꯔꯀꯠ ꯔꯥꯁꯤꯒꯤ ꯑꯣꯏꯅ ꯊꯣꯏꯅ ꯍꯦꯟꯅ ꯅꯨꯡꯉꯥꯏꯕ ꯐꯪꯒꯅꯤ, ꯑꯐꯕ ꯊꯕꯛ ꯄꯥꯡꯊꯣꯛꯀꯅꯤ, ꯑꯆꯧ ꯑꯁꯥꯡꯅ ꯆꯥꯟꯒꯅꯤ, ꯆꯪꯁꯤꯜꯂꯨꯕ ꯈꯨꯗꯤꯡꯃꯛ ꯀꯥꯟꯅꯕ ꯐꯪꯕ ꯃꯥꯡꯒꯣꯜ ꯑꯣꯏꯕ ꯅꯨꯃꯤꯠꯅꯤ꯫ ꯍꯥꯏꯕꯗꯤ ꯀꯔꯀꯠ ꯔꯥꯁꯤꯒꯤ ꯑꯣꯏꯅ ꯊꯥꯡꯖ ꯃꯦꯒꯤ ꯇꯥꯡ 16 ꯑꯁꯤ ꯌꯥꯝꯅ ꯑꯐꯕ ꯅꯨꯃꯤꯠ ꯑꯣꯏ꯫ ꯑꯗꯨꯅ ꯃꯥꯒꯤ ꯄꯛꯅꯕ ꯃꯆꯨꯁꯤ ꯂꯨꯄꯥ ꯃꯆꯨ, ꯀ꯭ꯔꯤꯝ ꯃꯆꯨ ꯑꯅꯤ ꯑꯁꯤ ꯌꯥꯝꯅ ꯄꯛꯅꯩ꯫ ꯑꯗꯨꯒ ꯄꯛꯅꯕ ꯃꯥꯏꯀꯩꯅ ꯑꯋꯥꯡ ꯃꯥꯏꯀꯩꯁꯦ ꯉꯁꯤꯒꯤ ꯑꯣꯏꯅ ꯌꯥꯝꯅ ꯄꯛꯅꯕ ꯃꯥꯏꯀꯩ ꯑꯣꯏ꯫ ꯃꯊꯪꯗ ꯁꯤꯡꯍ ꯔꯥꯁꯤ꯫ ꯁꯤꯡꯍ ꯔꯥꯁꯤ, ꯉꯁꯤꯒꯤ ꯑꯣꯏꯅ ꯁꯤꯡꯍ ꯔꯥꯁꯤꯁꯦ ꯅꯥꯊꯛ ꯊꯣꯡꯕ ꯑꯆꯧꯕ ꯑꯁꯥꯡꯒꯤ ꯃꯈꯥꯗ ꯃꯤꯠꯌꯦꯡ ꯂꯩ꯫ ꯆꯦꯛꯁꯤꯟꯕꯤꯌꯨ, ꯍꯥꯏꯕꯗꯤ ꯏꯊꯛ ꯊꯣꯡꯕ ꯑꯆꯧ ꯑꯁꯥꯡꯁꯤꯡꯒꯤ ꯃꯤꯠꯌꯦꯡ ꯂꯩꯕꯅꯤꯅ ꯈꯔ ꯆꯦꯛꯁꯤꯟꯅ ꯂꯩꯕꯤꯌꯨ ꯍꯥꯏꯕꯅꯤ꯫ ꯊꯕꯛ ꯇꯔꯥꯏ ꯇꯔꯥꯏꯅ ꯇꯔꯥꯏꯕ ꯑꯣꯏꯔꯣꯏ, ꯁꯥꯎꯒꯠꯂꯨꯅꯨ, ꯍꯥꯏꯕꯗꯤ ꯏꯁꯥꯁꯦ ꯇꯞꯊꯕꯤꯌꯨ ꯍꯥꯏꯕꯅꯤ꯫ ꯈꯥꯡ ꯀꯜꯂꯨ, ꯃꯗꯨꯅ ꯑꯣꯏꯖꯕ ꯍꯦꯟꯒꯅꯤ꯫ ꯍꯥꯏꯕꯗꯤ ꯈꯥꯡꯕ ꯀꯟꯕ, ꯁꯥꯎꯗꯕ ꯍꯥꯏꯕꯁꯦ ꯐꯩ꯫ ꯉꯁꯤꯒꯤ ꯑꯣꯏꯅ ꯁꯤꯡꯍ ꯔꯥꯁꯤꯒꯤ ꯄꯛꯅꯕ ꯃꯆꯨꯅ ꯁꯅꯥ ꯃꯆꯨ, ꯑꯗꯨꯒ ꯄꯛꯅꯕ ꯃꯥꯏꯀꯩꯅ ꯃꯩꯔꯝ ꯃꯥꯏꯀꯩꯁꯦ ꯄꯛꯅꯩ꯫ ꯃꯊꯪꯗ ꯀꯩꯅꯥ ꯔꯥꯁꯤ꯫ ꯉꯁꯤ ꯃꯦꯒꯤ ꯇꯥꯔꯤꯛ 16, 29ꯅꯤ ꯄꯥꯟꯕ ꯑꯃꯗꯤ ꯊꯥꯁꯤ ꯑꯣꯏꯕ ꯅꯨꯃꯤꯠꯁꯤꯗ ꯀꯩꯅꯥ ꯔꯥꯁꯤꯁꯦ ꯗꯥꯎ ꯀꯌꯥ ꯌꯥꯔꯣꯏ꯫ ꯑꯋꯥ ꯑꯅꯥꯅ ꯍꯦꯟꯕ, ꯍꯛꯆꯥꯡ ꯀꯌꯥ ꯅꯨꯡꯉꯥꯏꯇꯕ, ꯃꯔꯨꯞ ꯃꯄꯥꯡꯒꯁꯨ ꯅꯨꯡꯁꯤꯅꯗꯕ, ꯊꯕꯛ ꯊꯧꯔꯝꯗ ꯑꯃꯥꯡ ꯑꯇꯥꯗꯅ ꯍꯦꯟꯕ ꯑꯣꯏ꯫ ꯆꯦꯛꯁꯤꯟꯕꯤꯌꯨ꯫ ꯉꯁꯤꯁꯦ ꯀꯩꯅꯥ ꯔꯥꯁꯤꯒꯤ ꯑꯣꯏꯅ ꯈꯔ ꯐꯠꯇꯕ ꯅꯨꯃꯤꯠ ꯑꯣꯏ, ꯑꯗꯨꯅ ꯊꯕꯛ ꯇꯧꯕꯗ ꯀꯌꯥ ꯄꯥꯡꯉꯣꯏ, ꯆꯦꯛꯁꯤꯟꯕꯤꯌꯨ꯫ ꯄꯛꯅꯕ ꯃꯆꯨꯅ ꯎꯠ ꯃꯆꯨꯒ ꯄꯥꯡꯈꯣꯛꯂꯥ ꯃꯆꯨꯒ ꯍꯤꯒꯣꯛ ꯑꯍꯨꯝ ꯑꯁꯤ ꯌꯥꯝꯅ ꯄꯛꯅꯩ, ꯑꯗꯨꯒ ꯄꯛꯅꯕ ꯃꯥꯏꯀꯩꯅ ꯑꯋꯥꯡ ꯃꯥꯏꯀꯩꯁꯤ ꯄꯛꯅꯩ꯫ ꯃꯊꯪꯗ ꯇꯨꯂꯥ ꯔꯥꯁꯤ꯫ ꯇꯨꯂꯥ ꯔꯥꯁꯤꯒꯤ ꯑꯣꯏꯅ ꯃꯦꯒꯤ ꯇꯥꯔꯤꯛ 16, ꯊꯕꯥꯅ 29ꯅꯤ ꯄꯥꯟꯕ ꯑꯃꯗꯤ ꯊꯥꯁꯤ ꯅꯨꯃꯤꯠꯁꯤꯗ ꯇꯨꯂꯥ ꯔꯥꯁꯤꯒꯤ ꯐꯣꯟꯁꯤ ꯂꯥꯏꯕꯛ ꯐꯕ ꯅꯨꯃꯤꯠ ꯑꯣꯏꯔꯤ꯫ ꯁꯦꯟ ꯊꯨꯝ ꯅꯤꯡꯊꯤꯅ ꯇꯥꯟꯁꯤꯟꯕ ꯉꯝꯒꯅꯤ꯫ ꯇꯧꯖꯔꯨꯕ ꯊꯕꯛꯀꯤꯗꯃꯛ ꯃꯤꯅ ꯏꯀꯥꯏ ꯈꯨꯝꯅꯕꯤꯒꯅꯤ꯫ ꯅꯨꯡꯉꯥꯏꯕ ꯌꯨꯝꯒꯤ ꯄꯨꯟꯁꯤ ꯐꯪꯒꯅꯤ꯫ ꯍꯥꯏꯕꯗꯤ ꯇꯨꯂꯥ ꯔꯥꯁꯤꯒꯤ ꯑꯣꯏꯅ ꯉꯁꯤꯁꯦ ꯌꯥꯝꯅ ꯐꯕ ꯅꯨꯃꯤꯠ ꯑꯣꯏ꯫ ꯑꯗꯨꯒ ꯄꯛꯅꯕ ꯃꯆꯨꯅ ꯑꯉꯧꯕ ꯃꯆꯨ, ꯑꯗꯨꯒ ꯄꯛꯅꯕ ꯃꯥꯏꯀꯩꯅ ꯃꯅꯤꯡ ꯃꯥꯏꯀꯩꯁꯦ ꯇꯨꯂꯥ ꯔꯥꯁꯤꯒꯤꯗꯃꯛꯇ ꯌꯥꯝꯅ ꯐꯕ ꯅꯨꯃꯤꯠ ꯑꯣꯏ, ꯄꯛꯅꯕ ꯑꯣꯏ꯫ ꯃꯆꯨꯁꯨ ꯑꯉꯧꯕ ꯃꯆꯨꯁꯤ ꯐꯩ꯫ ꯕ꯭ꯔꯤꯁ ꯔꯥꯁꯤ꯫ ꯉꯁꯤ ꯃꯦꯒꯤ ꯇꯥꯔꯤꯛ 16, 29ꯅꯤ ꯑꯃꯗꯤ ꯊꯥꯁꯤ ꯑꯣꯏꯕ ꯅꯨꯃꯤꯠꯁꯤꯗ ꯕ꯭ꯔꯤꯁ ꯔꯥꯁꯤꯒꯤ ꯐꯣꯟꯁꯤ ꯋꯥꯈꯜ ꯂꯩꯅ ꯊꯕꯛ ꯇꯧꯒꯅꯤ꯫ ꯆꯪꯁꯤꯜꯂꯨꯕ ꯈꯨꯗꯤꯡꯗ ꯃꯥꯏ ꯄꯥꯛꯄ ꯑꯣꯏ꯫ ꯀꯔꯕꯥꯔ ꯇꯧꯕ ꯑꯣꯏꯔꯕꯁꯨ ꯁꯦꯟꯗꯣꯡ ꯅꯤꯡꯊꯤꯅ ꯐꯪꯒꯅꯤ꯫ ꯍꯛꯆꯥꯡ ꯅꯨꯡꯉꯥꯏꯒꯅꯤ꯫ ꯅꯨꯄꯥ ꯅꯨꯄꯤ ꯃꯣꯠ ꯇꯤꯟꯅꯒꯅꯤ꯫ ꯉꯁꯤ ꯕ꯭ꯔꯤꯁ ꯔꯥꯁꯤꯁꯦ ꯑꯗꯨꯃꯛ ꯐꯩ, ꯔꯥꯁꯤ ꯐꯣꯟꯁꯤ꯫ ꯑꯗꯨꯒ ꯄꯛꯅꯕ ꯃꯆꯨꯅ ꯀꯥꯡꯆꯦꯡ ꯃꯆꯨ, ꯑꯃꯨꯕ ꯃꯆꯨ ꯑꯅꯤꯁꯤ ꯄꯛꯅꯩ꯫ ꯑꯗꯨꯒ ꯃꯥꯏꯀꯩꯅ ꯁꯟꯗꯣꯡ ꯃꯥꯏꯀꯩꯗ ꯄꯛꯅꯩ꯫ ꯃꯊꯪꯗ ꯙꯅꯨ꯫ ꯙꯅꯨ ꯔꯥꯁꯤ ꯑꯁꯤ ꯉꯁꯤ ꯃꯦꯒꯤ ꯇꯥꯔꯤꯛ 16, ꯀꯥꯂꯦꯟꯒꯤ 29ꯅꯤ ꯊꯥꯁꯤ ꯑꯣꯏꯕ ꯅꯨꯃꯤꯠꯁꯦ ꯗꯥꯎ ꯀꯌꯥ ꯂꯩꯇꯦ, ꯊꯕꯛ ꯊꯧꯔꯝꯗ ꯑꯀꯥꯏꯕ ꯍꯦꯟꯒꯅꯤ, ꯆꯪꯁꯤꯟꯕ ꯉꯝꯂꯕꯁꯨ ꯃꯉꯝ ꯁꯥꯠꯂꯣꯏ, ꯑꯋꯥ ꯑꯅꯥ ꯂꯩꯔꯤ, ꯆꯦꯛꯁꯤꯟꯕꯤꯌꯨ꯫ ꯍꯥꯏꯕꯗꯤ ꯉꯁꯤ ꯙꯅꯨꯒꯤ ꯔꯥꯁꯤꯁꯦ ꯉꯁꯤꯁꯦ ꯀꯌꯥ ꯄꯥꯡꯗꯦ, ꯊꯕꯛ ꯇꯧꯕ, ꯊꯧꯔꯝ ꯇꯧꯕꯗ ꯈꯔ ꯆꯦꯛꯁꯤꯟꯅ ꯂꯩꯕꯤꯌꯨ ꯍꯥꯏꯕꯅꯤ꯫ ꯄꯛꯅꯕ ꯃꯆꯨꯅ ꯅꯤꯝ ꯃꯆꯨ, ꯑꯗꯨꯒ ꯄꯛꯅꯕ ꯃꯥꯏꯀꯩꯅ ꯃꯃꯥꯡ ꯃꯥꯏꯀꯩꯁꯤ ꯄꯛꯅꯩ꯫ ꯃꯊꯪꯗ ꯃꯀꯔ ꯔꯥꯁꯤ, ꯉꯁꯤ ꯖꯨꯟꯒꯤ ꯇꯥꯔꯤꯛ 16, ꯀꯥꯂꯦꯟꯒꯤꯅ 29ꯅꯤ ꯑꯃꯁꯨꯡ ꯊꯥꯁꯤ ꯑꯣꯏꯕꯁꯤꯗ ꯃꯀꯔꯒꯤ ꯔꯥꯁꯤꯒꯤ ꯐꯣꯟꯁꯤ ꯊꯕꯛ ꯀꯌꯥ ꯂꯩꯇꯕꯅ ꯃꯔꯝ ꯑꯣꯏꯗꯨꯅ ꯃꯇꯝ ꯂꯦꯟꯅꯕ ꯍꯣꯠꯅꯕꯗ ꯑꯋꯥꯕ ꯑꯣꯏ꯫ ꯄꯨꯛꯅꯤꯡ ꯂꯥꯡꯇꯛꯅꯒꯅꯤ, ꯅꯤꯁꯥ ꯁꯤꯖꯤꯟꯅꯅꯤꯡꯒꯅꯤ, ꯆꯦꯛꯁꯤꯜꯂꯨ꯫ ꯍꯥꯏꯕꯗꯤ ꯃꯀꯔ ꯔꯥꯁꯤꯒꯤ ꯑꯣꯏꯅ ꯉꯁꯤꯒꯤ ꯅꯨꯃꯤꯠ ꯑꯁꯦ ꯈꯔ ꯄꯥꯡꯕ ꯋꯥꯠꯂꯤ꯫ ꯑꯗꯨꯅ ꯃꯀꯔ ꯔꯥꯁꯤꯒꯤ ꯑꯣꯏꯅ ꯉꯁꯤꯁꯦ ꯈꯔ ꯄꯥꯡꯗꯦ, ꯆꯦꯛꯁꯤꯟꯕꯤꯌꯨ ꯍꯥꯏꯕꯅꯤ꯫ ꯃꯊꯪꯗ ꯀꯨꯝꯚ ꯔꯥꯁꯤ, ꯇꯧꯔꯨꯕ ꯆꯪꯁꯤꯜꯂꯨꯕ ꯊꯕꯛꯇ ꯃꯥꯏ ꯄꯥꯛꯄꯗ ꯑꯣꯏ꯫ ꯃꯃꯜ ꯌꯥꯝꯕ ꯂꯩꯇꯦꯡꯒꯤ ꯄꯣꯠ ꯆꯩ ꯁꯤꯖꯤꯟꯅꯕ ꯐꯪꯕ, ꯊꯥꯖꯗꯅ ꯀꯥꯟꯅꯕ ꯐꯪꯕ, ꯏꯃꯨꯡ ꯃꯅꯨꯡꯒꯤ ꯃꯣꯠ ꯇꯤꯟꯅꯕ ꯑꯣꯏ꯫ ꯍꯥꯏꯕꯗꯤ ꯀꯥꯂꯦꯟꯒꯤ 29ꯅꯤ, 30ꯅꯤ ꯄꯥꯟꯕ ꯅꯨꯃꯤꯠꯁꯤꯒꯤ ꯀꯨꯝꯚ ꯔꯥꯁꯤꯒꯤ ꯐꯣꯟꯁꯤ ꯈꯔ ꯗꯁꯥ ꯂꯥꯡꯕꯟ ꯈꯔ ꯄꯥꯡꯗꯦ, ꯇꯧꯔꯨꯕ ꯊꯕꯛꯇ ꯃꯥꯏ ꯄꯥꯛꯇꯕ ꯑꯣꯏ꯫ ꯑꯗꯨꯅ ꯈꯔ ꯆꯦꯛꯁꯤꯟꯅ ꯊꯕꯛ ꯇꯧꯕ ꯐꯩ꯫ ꯏꯃꯨꯡ ꯃꯅꯨꯡꯁꯨ ꯃꯣꯠ ꯇꯤꯟꯅꯕ ꯈꯔ ꯋꯥꯠꯂꯤ, ꯑꯗꯨꯅ ꯁꯥꯎꯕ ꯈꯣꯠꯄ ꯈꯔ ꯇꯞꯊꯅ ꯏꯪꯊꯅ ꯂꯩꯕ ꯇꯥꯏ꯫ ꯄꯛꯅꯕ ꯃꯆꯨꯅ ꯍꯤꯒꯣꯛ ꯃꯆꯨ, ꯑꯗꯨꯒ ꯄꯛꯅꯕ ꯃꯥꯏꯀꯩꯅ ꯃꯅꯤꯡ ꯃꯥꯏꯀꯩꯁꯤ ꯄꯛꯅꯩ꯫ ꯃꯊꯪꯗ ꯃꯤꯅ ꯔꯥꯁꯤ, ꯉꯁꯤ ꯀꯥꯂꯦꯟꯒꯤ 29ꯅꯤ, 30ꯅꯤ ꯄꯥꯟꯕ ꯃꯦꯒꯤ ꯇꯥꯔꯤꯛ 16 ꯑꯁꯤꯗ ꯃꯤꯅ ꯔꯥꯁꯤꯒꯤ ꯐꯣꯟꯁꯤ ꯂꯟ ꯊꯨꯝ ꯃꯌꯦꯡ ꯇꯥꯒꯅꯤ꯫ ꯈꯪꯍꯧꯗꯕ ꯃꯔꯝꯁꯤꯡꯅ ꯊꯕꯛꯇ ꯑꯌꯦꯠꯄ ꯑꯣꯏꯍꯟꯕ, ꯃꯤꯅ ꯏꯊꯛꯇ ꯋꯥ ꯉꯥꯡꯅꯤꯡꯕ, ꯏꯀꯥꯏ ꯈꯨꯝꯅꯕ ꯃꯌꯦꯡ ꯇꯥꯕ ꯅꯨꯃꯤꯠꯅꯤ, ꯆꯦꯛꯁꯤꯟꯕꯤꯌꯨ꯫ ꯃꯤꯅ ꯔꯥꯁꯤꯒꯤ ꯑꯣꯏꯅ ꯉꯁꯤꯁꯦ ꯈꯔ ꯄꯥꯡꯗꯦ, ꯑꯗꯨꯅ ꯊꯕꯛ ꯊꯧꯔꯝ ꯇꯧꯕ ꯃꯇꯝꯗ ꯈꯔ ꯆꯦꯛꯁꯤꯟꯕꯤꯌꯨ꯫ ꯄꯛꯅꯕ ꯃꯆꯨꯅ ꯅꯤꯝ ꯃꯆꯨ, ꯑꯗꯨꯒ ꯄꯛꯅꯕ ꯃꯥꯏꯀꯩꯅ ꯑꯋꯥꯡ ꯃꯥꯏꯀꯩꯁꯤ ꯄꯛꯅꯩ꯫ ꯃꯇꯥꯡꯁꯤꯗ ꯉꯁꯤꯒꯤ ꯀꯥꯂꯦꯟꯒꯤ 29ꯅꯤ, 30ꯅꯤ ꯄꯥꯟꯕ ꯊꯥꯡꯖ ꯅꯨꯃꯤꯠꯀꯤ ꯑꯣꯏꯕ ꯔꯥꯁꯤ ꯐꯣꯟ ꯇꯥꯍꯟꯖꯕ ꯃꯇꯥꯡꯁꯤꯗ ꯂꯣꯏꯁꯤꯟꯖꯔꯤ꯫ ꯃꯌꯥꯝ ꯄꯨꯝꯅꯃꯛꯄꯨ ꯑꯃꯨꯛꯀ ꯍꯟꯅ